ꯃꯤꯔꯣꯜꯂꯤꯕꯤ ꯅꯨꯄꯤꯁꯤꯡꯅ ꯑꯂꯨ ꯀꯥ ꯍꯦꯟꯅ ꯆꯥꯔꯕꯗꯤ ꯖꯦꯁꯇꯦꯁꯅꯦꯜ ꯗꯥꯏꯕꯦꯇꯤꯁ ꯅꯥꯍꯜꯂꯛꯄꯒꯤ ꯆꯥꯡ ꯌꯥꯝꯅ ꯋꯥꯡꯏ꯫ ꯑꯂꯨ ꯀꯥ ꯍꯦꯟꯅ ꯆꯥꯕꯅ ꯃꯔꯨꯑꯣꯏꯅ ꯆꯤꯞ ꯑꯃꯗꯤ ꯀ꯭ꯔꯤꯁꯄꯤ ꯑꯣꯏꯕ ꯄꯣꯠ ꯆꯥꯕꯅ ꯅꯨꯄꯤꯁꯤꯡꯗ ꯖꯦꯁꯇꯦꯁꯅꯦꯜ ꯗꯥꯏꯕꯦꯇꯤꯁꯀꯤ ꯔꯤꯁꯛ ꯍꯦꯟꯒꯠꯍꯜꯂꯤ ꯍꯥꯏꯅ ꯍꯟꯗꯛꯇ ꯅꯧꯅ ꯊꯤꯖꯤꯟꯕꯗꯒꯤ ꯈꯪꯂꯦ꯫ ꯖꯦꯁꯇꯦꯁꯅꯦꯜ ꯗꯥꯏꯕꯦꯇꯤꯁ ꯍꯥꯏꯕꯁꯤ ꯅꯨꯄꯤ ꯑꯣꯏꯕꯤꯁꯤꯡꯅ ꯃꯤꯔꯣꯜꯂꯤꯉꯩ ꯃꯅꯨꯡꯗ ꯕ꯭ꯂꯗ ꯁꯨꯒꯔꯒꯤ ꯆꯥꯡ ꯋꯥꯡꯈꯠꯂꯛꯄꯒꯤ ꯊꯧꯑꯣꯡꯕꯨꯅꯤ꯫ ꯃꯁꯤꯅ ꯃꯃꯥ ꯑꯃꯗꯤ ꯃꯆꯥ ꯑꯅꯤꯃꯛꯇ ꯈꯨꯗꯣꯡꯊꯤꯅꯤꯡꯉꯥꯏ ꯑꯣꯏꯍꯟꯕꯒ ꯂꯣꯏꯅꯅ ꯇꯨꯡꯒꯤ ꯄꯨꯟꯁꯤꯗ ꯊꯃꯣꯏꯒꯤ ꯂꯥꯏꯅꯥ ꯑꯃꯁꯨꯡ ꯑꯇꯩ ꯃꯈꯜꯒꯤ ꯗꯥꯏꯕꯦꯇꯤꯁꯅ ꯑꯣꯏꯍꯜꯂꯛꯄ ꯌꯥꯏ꯫ ꯃꯥꯂꯦꯝꯒꯤ ꯃꯐꯝ ꯄꯨꯝꯅꯃꯛꯇ ꯄꯥꯛ ꯁꯟꯅ ꯆꯥꯅꯔꯤꯕ ꯑꯂꯨꯗ ꯚꯤꯇꯥꯃꯤꯟ ꯁꯤ ꯑꯃꯁꯨꯡ ꯄꯣꯇꯥꯁꯤꯌꯝꯅꯆꯤꯡꯕ ꯍꯛꯆꯥꯡꯗ ꯀꯥꯟꯅꯔꯕ ꯅ꯭ꯌꯨꯇ꯭ꯔꯤꯌꯦꯟꯠ ꯀꯌꯥꯃꯔꯨꯝ ꯌꯥꯎꯏ꯫ ꯑꯗꯨꯕꯨ ꯑꯇꯩ ꯃꯅꯥ ꯃꯁꯤꯡꯒ ꯌꯦꯡꯅꯕꯗ ꯁ꯭ꯇꯥꯔꯆ ꯑꯃꯗꯤ ꯀꯥꯔꯕꯣꯍꯥꯏꯗ꯭ꯔꯦꯠꯀꯤ ꯆꯥꯡ ꯌꯥꯝꯅ ꯍꯦꯟꯅ ꯌꯥꯎꯏ꯫ ꯃꯁꯤꯅ ꯃꯔꯝ ꯑꯣꯏꯔꯗꯨꯅ ꯕ꯭ꯂꯗ ꯁꯨꯒꯔꯒꯤ ꯆꯥꯡ ꯍꯦꯟꯒꯠꯍꯜꯂꯤ꯫ ꯗꯥꯏꯕꯦꯇꯤꯁ ꯍꯥꯏꯕꯁꯤ ꯍꯛꯆꯥꯡꯅ ꯏꯟꯁꯨꯂꯤꯟ ꯃꯔꯥꯡ ꯀꯥꯏꯅ ꯄꯨꯊꯣꯛꯄ ꯉꯝꯂꯛꯇꯕꯗꯒꯤ ꯏꯗ ꯌꯥꯎꯕ ꯆꯤꯅꯤꯒꯤ ꯁꯔꯨꯛ ꯆꯨꯞꯁꯤꯟꯕ ꯉꯝꯗꯕꯒꯤ ꯊꯧꯑꯣꯡꯕꯨꯅꯤ꯫ ꯃꯦꯔꯤꯂꯦꯟꯒꯤ ꯔꯣꯛ ꯚꯦꯂꯤꯗ ꯂꯩꯕ ꯅꯦꯁꯅꯦꯜ ꯏꯟꯁꯇꯤꯇ꯭ꯌꯨꯠ ꯑꯣꯐ ꯍꯦꯜꯊꯀꯤ ꯀ꯭ꯋꯤꯂꯤꯟ ꯋꯥꯡꯅ ꯂꯨꯆꯤꯡꯕ ꯔꯤꯁꯥꯔꯆꯔ ꯀꯥꯡꯕꯨ ꯑꯃꯅ ꯆꯥꯛꯆꯥ ꯌꯨꯊꯛ ꯑꯃꯗꯤ ꯖꯦꯁꯇꯦꯁꯅꯦꯜ ꯗꯥꯏꯕꯦꯇꯤꯁ, ꯃꯤꯔꯣꯜꯂꯤꯉꯩꯗ ꯕ꯭ꯂꯗ ꯁꯨꯒꯔ ꯋꯥꯡꯈꯠꯂꯛꯄꯒꯤ ꯃꯔꯛꯇ ꯂꯩꯅꯕ ꯃꯔꯤ ꯈꯪꯗꯣꯛꯅ ꯍꯣꯠꯅꯈꯤ꯫ ꯃꯗꯨꯒꯤꯗꯃꯛ ꯅꯔꯁꯦꯁ ꯍꯦꯜꯊ ꯁ꯭ꯇꯗꯤꯒꯤ ꯗꯦꯇꯥ ꯅꯩꯅꯔꯝꯃꯤ꯫ ꯀꯨꯝꯖꯥ 1989ꯗꯒꯤ ꯍꯧꯅ ꯅꯨꯄꯤ 1,15,000 ꯔꯣꯝꯒꯤ ꯃꯑꯣꯡ ꯃꯇꯧ ꯅꯩꯅꯗꯨꯅ ꯂꯥꯛꯈꯤꯕꯅꯤ꯫ ꯀ꯭ꯋꯤꯂꯤꯟ ꯋꯥꯡ ꯑꯃꯗꯤ ꯃꯍꯥꯛꯀꯤ ꯀꯥꯡꯕꯨꯅ ꯀꯨꯝꯖꯥ 1991ꯗꯒꯤ ꯀꯨꯝꯖꯥ 2001 ꯐꯥꯎꯕꯒꯤ ꯃꯅꯨꯡꯗ ꯃꯤꯔꯣꯟꯈꯤꯕ ꯃꯤꯔꯣꯟꯕꯤ ꯅꯨꯄꯤ 15,632ꯒꯤ ꯔꯦꯀꯣꯔꯗ ꯅꯩꯅꯈꯤ꯫ ꯍꯥꯏꯔꯤꯕ ꯅꯨꯄꯤꯁꯤꯡ ꯑꯗꯨ ꯃꯃꯥꯡꯗ ꯗꯥꯏꯕꯦꯇꯤꯁ ꯅꯠꯇ꯭ꯔꯒ ꯑꯇꯩ ꯀ꯭ꯔꯣꯅꯤꯛ ꯗꯤꯖꯤꯖꯁꯤꯡ ꯅꯥꯈꯤꯕꯒꯤ ꯍꯤꯁꯇ꯭ꯔꯤ ꯂꯩꯕ ꯑꯃꯠꯇ ꯂꯩꯇꯦ꯫ ꯃꯤꯔꯣꯟꯕꯤ ꯅꯨꯄꯤ 23,693ꯒꯤ ꯃꯅꯨꯡꯗ ꯅꯨꯄꯤ 854, ꯆꯥꯗ 4 ꯖꯦꯁꯇꯦꯁꯅꯦꯜ ꯗꯥꯏꯕꯦꯇꯤꯁ ꯅꯥꯔꯛꯄ ꯊꯦꯡꯅꯈꯤ꯫ ꯍꯥꯏꯔꯤꯕ ꯅꯨꯄꯤꯁꯤꯡ ꯑꯗꯨ ꯃꯤꯔꯣꯟꯒꯗꯕ ꯆꯍꯤ ꯑꯃꯔꯣꯝ ꯋꯥꯠꯂꯤꯉꯩꯗ ꯑꯂꯨ ꯌꯥꯝꯅ ꯃꯔꯥꯡ ꯀꯥꯏꯅ ꯆꯥꯈꯤ ꯍꯥꯏꯕ ꯈꯪꯗꯣꯛꯅ ꯍꯣꯠꯅꯔꯝꯃꯤ꯫ ꯊꯥ ꯑꯃꯒꯤ ꯃꯅꯨꯡꯗ ꯑꯂꯨ ꯑꯃꯨꯛꯇ ꯆꯥꯕ ꯅꯠꯇ꯭ꯔ ꯁꯨꯡꯆꯥ ꯆꯥꯗꯕ ꯑꯃꯁꯨꯡ ꯅꯨꯃꯤꯠ ꯈꯨꯗꯤꯡꯒꯤ ꯑꯂꯨ ꯆꯥꯕ ꯍꯥꯏꯗꯨꯅ ꯀꯥꯡꯂꯨꯞ ꯑꯅꯤ ꯈꯥꯏꯗꯣꯛꯂꯝꯃꯤ꯫ ꯃꯁꯤꯒꯤꯁꯨ ꯃꯊꯛꯇ ꯆꯍꯤ ꯃꯇꯥꯡ ꯑꯃꯗꯤ ꯗꯥꯏꯕꯦꯇꯤꯁꯀꯤ ꯐꯦꯃꯤꯂꯤ ꯍꯤꯁꯇ꯭ꯔꯤꯅꯆꯤꯡꯕꯒꯤ ꯋꯥꯐꯝ ꯀꯌꯥꯁꯨ ꯅꯩꯅꯔꯝꯃꯤ꯫ ꯃꯇꯧ ꯑꯁꯨꯝꯅ ꯌꯦꯡꯁꯤꯟꯕꯗ ꯅꯨꯄꯤꯁꯤꯡꯅ ꯃꯤꯔꯣꯟꯒꯗꯕ ꯃꯇꯝ ꯈꯔ ꯋꯥꯠꯂꯤꯉꯩꯗ ꯑꯂꯨ ꯌꯥꯝꯅ ꯆꯥꯈ꯭ꯔꯕꯗꯤ ꯃꯤꯔꯣꯜꯂꯤꯉꯩ ꯃꯅꯨꯡ ꯑꯃꯁꯨꯡ ꯑꯉꯥꯡ ꯎꯅꯕ ꯃꯇꯝꯗ ꯕ꯭ꯂꯗ ꯁꯨꯒꯔ ꯋꯥꯡꯈꯠꯂꯛꯏ ꯍꯥꯏꯕ ꯈꯪꯂꯛꯈꯤ꯫ ꯃꯔꯨꯑꯣꯏꯅ ꯇꯥꯎꯔꯒ ꯑꯃꯁꯨꯡ ꯃꯩꯗ ꯂꯧꯔꯒ ꯆꯥꯕꯅ ꯑꯃꯨꯛꯀ ꯍꯦꯟꯅ ꯈꯨꯗꯣꯡꯊꯤꯅꯤꯡꯉꯥꯏ ꯑꯣꯏ ꯍꯥꯏꯔꯤ꯫ ꯋꯥꯐꯝ ꯑꯁꯤ ꯕ꯭ꯔꯤꯇꯤꯁ ꯃꯦꯗꯤꯀꯦꯜ ꯖꯔꯅꯦꯜꯗ ꯍꯟꯗꯛꯇ ꯐꯣꯡꯂꯛꯄꯅꯤ꯫ ꯈꯨꯗꯣꯡꯆꯥꯗꯕ ꯑꯁꯤꯗꯒꯤ ꯀꯣꯛꯍꯟꯅꯕꯒꯤ ꯃꯇꯥꯡꯗ ꯔꯤꯁꯥꯔꯆꯔꯁꯤꯡꯅ ꯍꯥꯏꯈꯤ, ꯑꯥꯂꯨꯒꯤ ꯃꯍꯨꯠꯇ ꯑꯇꯩ ꯃꯅꯥ ꯃꯁꯤꯡꯅ ꯌꯥꯝꯅ ꯍꯦꯟꯅ ꯆꯥꯒꯗꯧꯕꯅꯤ꯫ ꯗꯣꯛꯇꯔꯁꯤꯡꯅ ꯍꯥꯏꯈꯤ, ꯖꯦꯁꯇꯦꯁꯅꯦꯜ ꯗꯥꯏꯕꯤꯇꯤꯁ ꯃꯥꯌꯣꯛꯅꯔꯛꯄ ꯊꯣꯛꯂꯕꯗꯤ ꯄꯟꯊꯕ ꯇꯧꯗꯅ ꯆꯥꯛꯆꯥ ꯌꯨꯊꯛ ꯁꯦꯝꯗꯣꯛꯄꯒ ꯂꯣꯏꯅꯅ ꯍꯛꯆꯥꯡ ꯁꯥꯖꯦꯜ ꯇꯧꯒꯗꯕꯅꯤ꯫ ꯀꯔꯤꯒꯨꯝꯕ ꯐꯤꯕꯝ ꯍꯦꯟꯖꯤꯜꯂꯛꯂꯕꯗꯤ ꯏꯟꯁꯨꯂꯤꯟꯒꯤ ꯃꯇꯦꯡꯅ ꯂꯥꯌꯦꯡꯕꯒꯤ ꯃꯊꯧ ꯇꯥꯔꯛꯄ ꯌꯥꯏ꯫ ꯆꯌꯣꯜ ꯑꯃꯒꯤ ꯃꯅꯨꯡꯗ ꯑꯅꯤꯔꯛꯇꯪ ꯑꯣꯏꯔꯕꯁꯨ ꯑꯥꯂꯨꯒꯤ ꯃꯍꯨꯠꯇ ꯑꯇꯣꯞꯄ ꯃꯅꯥ ꯃꯁꯤꯡꯅ ꯃꯍꯨꯠ ꯁꯤꯟꯗꯨꯅ ꯆꯥꯕ ꯃꯇꯝꯗ ꯖꯦꯁꯇꯦꯁꯅꯦꯜ ꯗꯥꯏꯕꯤꯇꯤꯁꯀꯤ ꯔꯤꯁꯛ ꯆꯥꯗ 10 ꯔꯣꯝ ꯍꯟꯊꯍꯟꯕ ꯉꯝꯃꯤ ꯍꯥꯏꯔꯤ꯫ ꯑꯥꯂꯨ ꯆꯥꯔꯒ ꯗꯥꯏꯕꯤꯇꯤꯁ ꯑꯣꯏꯍꯜꯂꯛꯄꯒꯤ ꯃꯇꯥꯡꯗ ꯔꯤꯁꯥꯔꯆꯔꯁꯤꯡꯅ ꯆꯞ ꯆꯥꯕ ꯃꯔꯝ ꯄꯤꯕ ꯉꯝꯗ꯭ꯔꯤ꯫ ꯑꯗꯨꯝ ꯑꯣꯏꯅꯃꯛ, ꯑꯥꯂꯨꯗ ꯁ꯭ꯇꯥꯔꯆ ꯃꯔꯥꯡ ꯀꯥꯏꯅ ꯌꯥꯎꯕ ꯃꯔꯝꯅ ꯕ꯭ꯂꯗ ꯁꯨꯒꯔ ꯋꯥꯡꯈꯠꯂꯛꯄ ꯑꯣꯏꯔꯝꯒꯅꯤ ꯍꯥꯏꯅ ꯊꯥꯖꯅꯔꯤ꯫ ꯃꯤꯔꯣꯟꯕ ꯍꯥꯏꯕꯁꯤꯃꯛꯇꯕꯨ ꯅꯧꯅ ꯌꯨꯝꯕꯥꯟ ꯄꯨꯟꯁꯤꯗ ꯈꯣꯡꯗꯥꯔꯛꯄ ꯃꯇꯩ ꯃꯅꯥꯎꯁꯤꯡꯒꯤ ꯃꯐꯝꯗꯗꯤ ꯍꯔꯥꯎꯅꯤꯡꯉꯥꯏ ꯑꯣꯏꯔꯕ ꯊꯧꯑꯣꯡ ꯑꯃꯅꯤ꯫ ꯃꯔꯝ ꯑꯗꯨꯅ ꯃꯤꯔꯣꯟꯕꯒꯤ ꯈꯨꯗꯝ ꯍꯦꯛ ꯐꯪꯂꯛꯄꯒ ꯆꯞ ꯆꯥꯕ ꯑꯃ ꯈꯪꯗꯣꯛꯅꯕꯒꯤꯗꯃꯛꯇ ꯇꯦꯁ ꯇꯧꯕꯒꯤ ꯊꯧꯑꯣꯡ ꯑꯃ ꯍꯦꯛ ꯍꯦꯛ ꯆꯠꯊꯅꯔꯤ꯫ ꯁꯦꯟꯌꯦꯛ ꯑꯃꯒꯤ ꯃꯃꯥꯏ ꯑꯅꯤ ꯂꯩꯕꯒꯨꯝ ꯉꯜꯂꯤꯉꯩꯗ ꯄ꯭ꯔꯦꯒꯅꯦꯟꯁꯤ ꯇꯦꯁ ꯇꯧꯕꯒꯤ ꯀꯥꯟꯅꯕ ꯑꯃꯁꯨꯡ ꯀꯥꯟꯅꯗꯕ ꯂꯩ꯫ ꯇꯦꯁ ꯇꯧꯕꯒꯤ ꯀꯥꯟꯅꯕ ꯈꯔꯗꯪ ꯍꯥꯏꯕ ꯇꯥꯔꯕꯗꯤ ꯅꯤꯡꯖꯤꯡ ꯃꯥꯡꯖꯤꯡꯅꯕ ꯀꯣꯛꯍꯟꯗꯨꯅ ꯑꯁꯦꯡꯕ ꯑꯃ ꯈꯪꯂꯕꯅꯤꯅ ꯋꯥꯈꯜꯗ ꯂꯩꯇꯥꯍꯟꯕ ꯑꯃꯁꯨꯡ ꯃꯤꯔꯣꯜꯂꯝꯕ ꯇꯥꯔꯒꯅ ꯉꯜꯂꯤꯉꯩꯗ ꯆꯦꯛꯁꯤꯟ ꯊꯧꯔꯥꯡ ꯂꯧꯈꯠꯍꯧꯕ ꯌꯥꯕꯒꯤ ꯈꯨꯗꯣꯡꯆꯥꯕ ꯐꯪꯍꯟꯕ ꯑꯁꯤꯅꯆꯤꯡꯕꯅꯤ꯫ ꯃꯁꯤꯅ ꯑꯉꯥꯡ ꯀꯌꯥꯒꯤ ꯈꯨꯗꯣꯡꯆꯥꯗꯕ ꯀꯣꯛꯍꯟꯕ ꯉꯝꯕꯗ ꯃꯇꯦꯡ ꯄꯥꯡꯏ꯫ ꯑꯃꯔꯣꯝꯗ, ꯃꯤꯔꯣꯜꯂꯝꯗꯕ ꯇꯥꯔꯒꯅ ꯅꯤꯡꯕ ꯀꯥꯏꯍꯜꯂꯤ ꯑꯃꯁꯨꯡ ꯑꯔꯦꯝꯕꯗ ꯁꯦꯜ ꯇꯤꯡꯍꯜꯂꯤ꯫ ꯄꯨꯝꯅꯃꯛ ꯑꯁꯤ ꯑꯣꯏꯗꯨꯅꯁꯨ ꯉꯜꯂꯤꯉꯩꯗ ꯄ꯭ꯔꯦꯒꯅꯦꯟꯁꯤ ꯇꯦꯁ ꯇꯧꯔꯒ ꯃꯇꯝ ꯆꯥꯅ ꯀꯟꯐꯥꯔꯝ ꯇꯧꯍꯧꯕꯒꯤ ꯀꯥꯟꯅꯕ ꯀꯌꯥ ꯑꯃ ꯂꯩ ꯍꯥꯏꯅ ꯗꯣꯛꯇꯔꯁꯤꯡꯅ ꯐꯣꯡꯗꯣꯛꯂꯤ꯫ ꯑꯃꯔꯣꯝꯗ, New British Journal of Clinical Pharmacologyꯗ ꯐꯣꯡꯂꯛꯈꯤꯕ report ꯑꯃꯒꯤ ꯃꯇꯨꯡ ꯏꯟꯅ, ꯀꯔꯤꯒꯨꯝꯕ ꯃꯤꯔꯣꯟꯕꯤꯁꯤꯡꯅ depression, obsessive compulsive disorder, anxiety ꯑꯃꯁꯨꯡ ꯄꯣꯁ ꯇ꯭ꯔꯣꯃꯥꯇꯤꯛ ꯁ꯭ꯇ꯭ꯔꯦꯁꯅꯆꯤꯡꯕ ꯄꯨꯛꯅꯤꯡ ꯋꯥꯈꯜꯒꯤ ꯑꯣꯏꯕ ꯂꯥꯏꯅꯥ ꯐꯍꯟꯅꯕ ꯍꯤꯗꯥꯛ ꯂꯥꯡꯊꯛ ꯆꯥꯕ ꯇꯥꯔꯕꯗꯤ, ꯅꯧꯅ ꯄꯣꯛꯂꯛꯀꯗꯧꯔꯤꯕ ꯑꯉꯥꯡ ꯑꯗꯨꯒꯤ ꯍꯥꯔꯠꯇ ꯑꯀꯥꯏꯕ ꯀꯌꯥ ꯑꯃ ꯊꯣꯛꯍꯜꯂꯤ꯫ ꯑꯉꯥꯡ ꯎꯅꯕ ꯌꯥꯕꯒꯤ ꯆꯍꯤ ꯃꯇꯥꯡꯗ ꯂꯩꯔꯤꯕ ꯅꯨꯄꯤ ꯆꯥꯗ 20 ꯂꯣꯝ ꯄꯨꯛꯅꯤꯡ ꯋꯥꯈꯜ ꯅꯨꯡꯉꯥꯏꯇꯕꯒꯤ ꯈꯨꯗꯣꯡꯆꯥꯗꯕ ꯃꯥꯌꯣꯛꯅꯩ ꯍꯥꯏꯅ ꯄꯜꯂꯗꯨꯅ ꯁ꯭ꯇꯗꯤꯒꯤ ꯔꯤꯄꯣꯔꯠꯅ ꯍꯥꯏꯈꯤ꯫ ꯃꯤꯔꯣꯜꯂꯤꯉꯩꯗ ꯋꯥꯈꯜ ꯂꯥꯏꯅꯥ ꯐꯍꯟꯅꯕ ꯑꯦꯟꯇꯤ ꯗꯤꯄ꯭ꯔꯦꯁꯟ ꯆꯥꯕꯒꯤ ꯆꯥꯡ ꯅꯣꯡꯃ ꯅꯣꯡꯃꯒꯤ ꯍꯦꯟꯒꯠꯂꯛꯂꯦ ꯍꯥꯏꯅ ꯑꯈꯪ ꯑꯍꯩꯁꯤꯡꯅ ꯃꯈꯥ ꯇꯥꯅ ꯐꯣꯡꯗꯣꯛꯂꯤ꯫ ꯄꯥꯎꯁꯤꯡ ꯂꯣꯏꯅ ꯉꯁꯤꯗꯤ ꯂꯣꯏꯁꯤꯟꯖꯒꯦ꯫ ꯃꯌꯥꯝ ꯄꯨꯝꯅꯃꯛ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯇꯧꯁꯤꯟꯕꯤꯌꯨ꯫ Thank you all.